ꯍꯥꯏ ꯃꯌꯥꯝ, ꯒꯨꯗ ꯃꯣꯔꯅꯤꯡ꯫ ꯁꯤꯁꯦ ꯀꯩꯅꯣ ꯌꯦꯡꯉꯨ ꯃꯌꯥꯝ, ꯗꯥꯜ ꯆꯤꯅꯤꯅꯤ ꯃꯄꯥꯅ ꯁꯤꯂꯣꯡꯗꯒꯤ ꯄꯨꯔꯛꯏꯅꯦ꯫ ꯃꯥ ꯉꯔꯥꯡ ꯄꯨꯡ 6ꯃꯨꯛ ꯇꯥꯔ ꯃꯥꯜꯂꯦ ꯊꯨꯡꯉꯔꯦ꯫ ꯑꯗꯨꯒ ꯍꯧꯖꯤꯛ ꯄꯨꯊꯣꯔꯛꯏ ꯃꯥ ꯄꯨꯔꯛꯄꯁꯤꯡꯁꯦ꯫ ꯑꯗꯨꯒ ꯃꯣꯏ ꯑꯌꯨꯛꯀꯤ ꯆꯔꯥ ꯋꯥꯜꯂꯤ ꯌꯦꯡꯉꯨ꯫ ꯆꯔꯥ ꯋꯥꯜꯂꯤꯁꯦ ꯉꯔꯥꯡꯒꯤ ꯍꯤꯟꯖꯥꯡꯅꯤ, ꯉꯔꯥꯡꯒꯤ ꯅꯤꯔꯥꯃꯦꯁ ꯁꯒꯣꯜ ꯍꯋꯥꯏ ꯅꯨꯡꯗꯥꯡꯗꯤ ꯑꯗꯨꯝ ꯆꯥꯗ꯭ꯔꯦ꯫ ꯃꯥꯒꯤꯅꯦ ꯍꯥꯏꯅ ꯈꯥꯛꯄꯗꯣ, ꯁꯒꯣꯜ ꯍꯋꯥꯏꯁꯦ ꯀꯤꯗꯅꯀꯣ ꯅꯨꯡꯗꯥꯡꯗꯤ ꯆꯥꯗ꯭ꯔꯦ꯫ ꯑꯗꯨꯒ ꯍꯧꯖꯤꯛ ꯑꯌꯨꯛꯇ ꯑꯣꯏꯅ ꯏꯔꯣꯟꯕ ꯑꯃꯒ ꯇꯧꯔꯒ, ꯌꯦꯔꯨꯝ ꯇꯧꯔꯒ ꯃꯊꯦꯜꯁꯦ, ꯑꯃꯦꯠꯄꯤ ꯑꯃꯁꯨ ꯌꯥꯎꯔꯦ, ꯁꯒꯣꯜ ꯍꯋꯥꯏ ꯑꯃ, ꯉꯥꯔꯤ, ꯑꯗꯨꯒ ꯏꯔꯣꯟꯕ ꯑꯃ ꯇꯧꯔꯒ ꯃꯣꯏ ꯑꯍꯨꯝ ꯆꯔꯥ ꯋꯥꯜꯂꯤ꯫ ꯆꯥ ꯂꯣꯏꯔꯕꯅꯤꯅ ꯑꯩꯒꯤ ꯑꯃꯨꯛ꯫ ꯄꯥꯕꯨ ꯆꯥꯒꯦ ꯍꯥꯏꯔ ꯄꯥꯕꯨ ꯄꯨꯔ ꯁꯣꯝꯗ ꯆꯠꯂꯝꯃꯤ꯫ ꯅꯪ ꯆꯥꯒꯦ ꯍꯥꯏꯔꯣ ꯁꯦ? ꯃꯁꯤ꯫ ꯍꯦꯛꯇ ꯅꯪ ꯆꯥꯛ ꯆꯥꯒꯦ ꯄꯨꯛ ꯊꯜꯍꯧꯗ꯭ꯔꯕꯣ? ꯄꯨꯛ ꯊꯜꯍꯧꯗ꯭ꯔꯣ? ꯆꯥꯗꯣꯏꯔꯣ ꯁꯨꯅꯨ? ꯆꯧꯗꯤ? ꯑꯩꯒꯤ ꯕ꯭ꯔꯦꯛꯐꯥꯁꯅꯤ꯫ ꯆꯥ ꯀꯞ ꯇꯪꯈꯥꯏ ꯑꯃꯒ ꯔꯥꯏꯁ ꯀꯦꯛ ꯑꯃꯒ, ꯑꯗꯨꯒ ꯉꯔꯥꯡꯒꯤ ꯑꯩꯅ ꯂꯩꯔꯛꯄ ꯀꯩꯅꯣꯗꯨꯅꯤ ꯁꯤꯁꯤꯅ, ꯕꯦꯀꯔꯤꯒꯤ ꯀꯨꯀꯤꯁꯇꯣ꯫ ꯑꯗꯨ ꯆꯥ ꯊꯛꯄ ꯂꯣꯏꯔꯦ꯫ ꯅꯨꯡꯁꯥꯕꯨ ꯁꯥꯕꯨ ꯁꯥꯗꯦꯅꯦ ꯃꯌꯥꯝ꯫ ꯁꯤꯁꯦ ꯃꯊꯛꯇ ꯐꯧꯗꯧꯒꯤ ꯀꯪꯕ ꯋꯥꯠꯂꯗꯤ ꯁꯦ ꯈꯪꯗꯦ꯫ ꯑꯩꯈꯣꯏ ꯏꯅꯥꯎꯅꯨꯄꯤꯅ ꯑꯃꯨꯛ ꯍꯥꯏꯔꯛꯈꯤꯑꯕ, ꯃꯣꯏꯁꯨ ꯄꯣꯔꯛꯈꯤ, ꯑꯗꯨꯒ ꯍꯤꯟꯖꯥꯡꯗ ꯍꯥꯞꯄꯗ ꯅꯪ ꯅꯪ ꯂꯥꯎꯔꯦꯅ ꯍꯥꯏ꯫ ꯑꯗꯨ ꯇꯟꯕꯩ ꯋꯥꯔꯤꯅꯤ꯫ ꯑꯂꯩꯕꯗꯨꯅ, ꯕꯖꯥꯔꯗꯒꯤ ꯂꯩꯕꯅ, ꯑꯗꯨꯗꯤ ꯂꯥꯎꯗꯦꯅꯀꯣ꯫ ꯑꯗꯣ ꯁꯤꯁꯨ ꯀꯪꯅ ꯐꯧꯗꯅ ꯇꯧꯔꯤꯔꯥ ꯈꯪꯗꯦ ꯏꯅꯥꯎꯅꯨꯄꯤꯒꯤꯗꯣ꯫ ꯅꯣꯡꯕꯨ ꯆꯨꯊꯛꯇꯨ ꯅꯨꯡꯁꯥꯕꯨ ꯊꯣꯛꯇꯦꯅꯦ, ꯅꯨꯡꯁꯤꯠꯄꯨ ꯁꯤꯜꯂꯤ꯫ ꯑꯗꯨꯁꯨ ꯑꯗꯨꯝ ꯃꯊꯛꯇ ꯄꯨꯈꯠꯂꯒꯦ꯫ ꯏꯃꯨꯡꯗꯅ ꯑꯗꯨꯝ ꯅꯣꯡ ꯃꯪꯕꯨ ꯃꯪꯉꯗꯤꯀꯣ, ꯏꯃꯨꯡꯗꯅ ꯑꯗꯨꯝ ꯃꯝꯃꯦꯕ꯫ ꯑꯗꯣ ꯑꯗꯨꯅ ꯅꯨꯡꯁꯥ ꯊꯣꯛꯇꯕ ꯑꯣꯏꯗ ꯈꯜꯂꯦ꯫ ꯑꯗꯨ ꯃꯊꯛꯇ ꯀꯥꯔꯛꯑꯗꯤ ꯑꯗꯨꯝ ꯅꯨꯡꯁꯥꯒꯤ ꯃꯩꯁꯥ ꯑꯗꯨꯝ ꯈꯔ ꯈꯔꯕꯨꯗꯤ ꯂꯥꯛꯑꯦ꯫ ꯑꯗꯨꯅ ꯑꯩꯅ ꯉꯥꯛꯇꯪ ꯑꯣꯏꯁꯨ ꯊꯝꯒꯦ ꯅꯣꯡ ꯆꯨꯗ꯭ꯔꯤꯐꯥꯎꯗꯤ ꯍꯥꯏꯅ꯫ ꯐꯤꯁꯨ ꯐꯧꯗꯣꯛꯑꯅꯤ꯫ ꯑꯗꯨꯒ ꯑꯩꯈꯣꯏ ꯃꯄꯥꯅ ꯀꯥꯡꯁꯣꯏ ꯊꯣꯡꯉꯣ ꯍꯥꯏꯁꯤꯅꯤ, ꯊꯥꯎꯒ ꯌꯥꯝ ꯆꯥꯅꯤꯡꯗꯦꯅ꯫ ꯑꯗꯨꯒ ꯑꯩꯒꯤ ꯇꯤꯜꯍꯧ ꯃꯅꯥꯁꯦ ꯂꯣꯏꯁꯜꯂꯦ꯫ ꯏꯔꯣꯟꯕ ꯑꯃ ꯇꯧꯔꯅꯤ, ꯀꯥꯡꯁꯣꯏ ꯑꯃ ꯇꯧꯔꯅꯤ꯫ ꯉꯁꯤꯒꯤ ꯃꯊꯦꯜꯁꯦ ꯆꯥꯕ ꯂꯣꯏꯔꯛꯄꯗ ꯑꯗꯨꯝ ꯑꯃꯨꯛ ꯆꯥꯕꯒꯤ ꯑꯃꯨꯛ ꯈꯟꯕ ꯍꯥꯏꯗꯣ꯫ ꯇꯤꯜꯍꯧ ꯃꯅꯥ ꯍꯥꯞꯄꯒ ꯏꯔꯣꯟꯕ ꯆꯥꯕꯒꯤ ꯈꯨꯍꯥꯎꯁꯤꯗꯤ ꯂꯣꯏꯔꯦ꯫ ꯍꯥꯟꯅꯗꯤ ꯌꯥꯝ ꯆꯥꯔꯝꯗꯦ ꯑꯩꯁꯨ ꯇꯤꯜꯍꯧ ꯃꯅꯥꯁꯦ, ꯑꯗꯣ ꯍꯧꯖꯤꯛꯇꯤ ꯍꯥꯎꯔꯦ꯫ ꯀꯥꯡꯁꯣꯏꯒꯤ ꯃꯆꯜ ꯈꯔ ꯍꯦꯛꯑꯦ꯫ ꯂꯣꯏꯔꯦ, ꯑꯅꯤꯁꯦ ꯇꯤꯚꯤ, ꯃꯣꯕꯥꯏꯜꯗ ꯂꯣꯏꯔꯅꯤ꯫ ꯅꯍꯥꯟ ꯄꯄꯥ, ꯄꯔꯨ ꯀꯞꯄ ꯒꯦꯝꯗꯣ ꯁꯥꯟꯅꯔꯁꯤ, ꯄꯄꯥꯒ ꯁꯣꯅꯨꯒ ꯁꯥꯟꯅꯅꯕ꯫ ꯌꯥꯔꯦ, ꯑꯩ ꯉꯝꯃꯣꯏ꯫ ꯍꯦ? ꯑꯗꯩ ꯁꯥꯟꯅꯧꯕ꯫ ꯇꯜꯂꯦ, ꯇꯜꯂꯦ꯫ ꯌꯦꯡꯁꯦ ꯍꯥꯏꯕ, ꯀꯅꯥ ꯉꯝꯃꯤ ꯌꯦꯡꯁꯤ꯫ ꯅꯪ ꯀꯞꯇ꯭ꯔꯣ ꯒꯦꯝꯗꯣ? कौन सा गेम? कैरम? ꯍꯦꯠ꯫ आंखें बंद वाला? हाँ। और मारता है वो? नहीं। ꯅꯪ ꯅꯠꯇꯦ꯫ पापा और मैं खेलूंगा। ꯄꯄꯥ, ꯗꯗꯥ ꯃꯣꯏꯅꯤ꯫ ꯃꯥ ꯀꯞꯅꯤꯡꯉꯤ ꯑꯩ ꯇꯜꯂꯦ, ꯇꯜꯂꯦ꯫ ꯑꯗ ꯁꯥꯟꯅꯧꯕ꯫ ꯉꯝꯃꯔꯣꯏ ꯑꯗꯨꯒꯤꯅꯤ꯫ ꯍꯦ, ꯅꯆꯥ ꯅꯨꯄꯥ ꯆꯦꯂꯦꯟꯖ ꯊꯥꯔꯛꯑꯦ ꯑꯗꯣ꯫ ꯉꯝꯃꯔꯣꯏꯌꯦ꯫ ꯁꯦ ꯆꯥꯛ ꯊꯣꯡꯗ꯭ꯔꯤ ꯃꯃꯥꯡꯒꯤ ꯉꯥꯛꯇꯪ ꯁꯥꯟꯅꯁꯤ ꯂꯥꯎ꯫ ꯑꯅꯤꯁꯦ ꯁꯨꯝ ꯃꯣꯕꯥꯏꯜ ꯒꯦꯝꯗ ꯂꯣꯏꯔꯅꯦꯕ꯫ ꯇꯤꯚꯤ ꯑꯗꯨ ꯑꯁꯤ ꯈꯔ ꯒꯦꯝꯗꯁꯨ ꯑꯣꯟꯁꯤꯜꯂꯨꯅꯦ꯫ ꯁꯤꯒꯨꯝꯕꯁꯨ ꯈꯔ ꯁꯥꯟꯅꯒꯗꯕ꯫ ꯅꯪꯒ ꯁꯥꯟꯅꯁꯦ ꯑꯗꯨꯒ꯫ ꯑꯩꯒ ꯍꯌꯦꯡ ꯁꯥꯟꯅꯁꯦ ꯑꯗꯨꯒ ꯅꯪ ꯉꯁꯤ ꯁꯣꯅꯨ꯫ ꯕꯣꯇꯜ ꯁꯨꯃꯥꯏꯅ ꯁꯨꯃꯥꯏꯅ ꯇꯧꯕꯗꯣ ꯁꯥꯟꯅꯁꯦ꯫ ꯕꯣꯇꯜ ꯁꯨꯃꯥꯏꯅ ꯇꯧꯕꯗꯣ, ꯃꯀꯣꯛꯇ ꯐꯨꯅꯕꯤꯗꯣ꯫ ꯄꯨꯔꯛꯑꯒꯦ ꯑꯗꯨꯏꯗꯤ ꯁꯥꯟꯅꯔꯁꯤ꯫ ꯈꯤꯇꯪ ꯉꯥꯏꯍꯥꯛꯇꯪ ꯑꯣꯏ, 15-20 ꯃꯤꯅꯤꯠ ꯉꯥꯏꯍꯥꯛꯇꯪ ꯑꯣꯏꯁꯨ ꯀꯩꯅꯣ ꯑꯣꯏꯗꯣꯏꯅꯤ꯫ ꯋꯥꯈꯜ ꯇꯤꯚꯤ, ꯐꯣꯟ, ꯇꯤꯚꯤ, ꯐꯣꯟ ꯑꯗꯨꯝ ꯉꯥꯎꯔꯅꯤ꯫ ꯃꯤꯠ ꯅꯥꯔꯅꯤ꯫ ꯑꯣꯏ ꯃꯥ, ꯒ꯭ꯌꯥꯟ ꯇꯥꯗ꯭ꯔꯥ? ꯃꯤꯠ ꯅꯥꯔꯅꯤ, ꯒ꯭ꯌꯥꯟ ꯇꯥꯕꯅ ꯑꯩꯈꯣꯏ ꯏꯆꯥꯗꯤ ꯀꯩꯅꯣ꯫ ꯄꯨꯔꯛꯑꯒꯦ ꯑꯗꯨꯏꯗꯤ꯫ ꯒꯦꯝ ꯁꯥꯟꯅꯧꯗꯤ ꯍꯥꯏ, ꯀꯔꯤ ꯀꯔꯤ ꯄꯣꯠꯅꯣ ꯈꯪꯗ꯭ꯔꯦ, ꯊꯤꯐꯝ ꯈꯪꯗꯕꯩ ꯋꯥꯔꯤꯅꯤ꯫ ꯈꯔ ꯑꯃ ꯐꯪꯕꯁꯤꯅ꯫ ꯍꯧꯔꯁꯤ꯫ ꯏꯁꯩ ꯀꯣꯄꯤꯔꯥꯏꯠ ꯂꯥꯛꯄ ꯁꯣꯏꯗ꯭ꯔꯦ꯫ आप खेलो मत ना, पापा और मैं खेलूंगा, पापा और मैं करूंगा। ꯄꯣꯔꯦ꯫ ꯀꯩ ꯀꯩꯅꯣ ꯌꯦꯡꯉꯣ꯫ ꯀꯔꯤꯝ ꯂꯩꯇꯦ ꯑꯇꯩ꯫ ꯀꯩ ꯀꯩꯅꯣ ꯅꯪ ꯄꯨꯔꯛꯏ? ꯍꯣꯔꯦꯟ ꯑꯩꯅ ꯍꯥꯏꯔꯛꯀꯅꯤ, ꯄꯔꯐ꯭ꯌꯨꯝ ꯍꯥꯏꯔꯛꯀꯅꯤ, ꯂꯣꯛ ꯍꯥꯏꯔꯛꯀꯅꯤ꯫ ꯁꯤ ꯑꯅꯤꯁꯤ ꯊꯝꯃꯤꯁꯤꯅ ꯄꯦꯟꯒ ꯄꯦꯟꯁꯤꯜꯒꯗ ꯀꯟꯐ꯭ꯌꯨꯁ ꯑꯣꯏꯅꯕꯒꯤ ꯃꯃꯤꯠ ꯈꯨꯝꯖꯤꯟꯈ꯭ꯔ ꯃꯇꯨꯡꯗ꯫ ꯍꯥꯏꯕꯗꯤ ꯂꯥꯏꯕꯅꯦꯕ꯫ ꯍꯥꯏꯕꯗꯤ ꯂꯥꯏꯕꯅꯤ, ꯑꯩꯈꯣꯏ ꯃꯤꯠ ꯈꯨꯝꯖꯤꯟꯈ꯭ꯔꯗꯤ ꯍꯦꯛꯇ ꯀꯟꯐ꯭ꯌꯨꯁ ꯑꯃ ꯆꯨꯏ꯫ ꯑꯩꯗꯤ ꯍꯥꯏꯗꯣꯏꯅꯤ, ꯑꯣꯅꯤꯌꯣꯟ꯫ ꯑꯦ, ꯅꯪ ꯎꯜꯇꯥ ꯄꯨꯜꯇꯥ ꯇꯧꯕ ꯌꯥꯔꯣꯏ꯫ ꯁꯤꯒꯩꯗꯤ ꯍꯥꯏꯒꯦ, ꯇꯣꯃꯦꯇꯣ ꯍꯥꯏꯅ꯫ ꯁꯤꯒ ꯄꯝꯀꯤꯟ꯫ ꯍꯣꯏ, ꯐꯤ ꯄꯨꯔꯛꯑꯒꯦ ꯑꯗꯨꯏꯗꯤ, ꯃꯤꯠ ꯈꯨꯝꯖꯟꯅꯔꯦ꯫ ꯍꯦ ꯃꯥ, ꯅꯪ ꯇꯧꯍꯟꯗꯣꯔꯤ ꯁꯣꯏꯗꯅ ꯑꯩꯁꯦ꯫ ꯀꯞꯈꯤꯕꯗꯣ ꯈꯪꯕ꯭ꯔꯥ? ꯄꯔꯨ ꯑꯃꯨꯛꯀ ꯑꯃꯨꯛ ꯃꯥ ꯑꯃꯨꯛ ꯇꯧꯅꯤꯡꯉꯦ ꯍꯧꯖꯤꯛ ꯑꯃꯨꯛ꯫ ꯄꯄꯥꯒ ꯗꯗꯥꯒ ꯇꯧ ꯂꯣꯏꯔꯒ ꯑꯃꯨꯛ ꯇꯧꯅꯕ꯫ ꯅꯪꯗꯤ ꯉꯝꯃꯣꯏ, ꯍꯣꯔꯦꯟ ꯀꯞꯈꯠꯂꯛꯀꯅꯤ ꯂꯥꯁꯇ꯫ ꯕꯥꯕꯨꯒ ꯑꯩꯒ ꯇꯧꯅꯤ꯫ ꯃꯥꯏ ꯚꯤꯗꯤꯑꯣꯗꯣ ꯎꯕ꯭ꯔꯥ? ꯐꯥꯔꯁ ꯐꯥꯔꯁꯇ ꯇꯧꯕ ꯂꯣꯏꯔꯦ ꯍꯥꯏꯔꯒ ꯃꯥ ꯉꯝꯃꯤꯉꯩ ꯍꯔꯥꯎꯕ꯫ ꯉꯝꯃꯤꯉꯩ ꯍꯔꯥꯎꯕ꯫ ꯑꯗꯨꯒ ꯂꯥꯁꯇ ꯃꯥ ꯀꯞꯈꯠꯂꯛꯑꯦ, ꯃꯥ ꯉꯝꯃꯛꯇ꯭ꯔꯦ ꯑꯗꯨꯒ꯫ ꯁꯦ, ꯈꯨꯝꯖꯤꯜꯂꯒꯦ ꯁꯦ꯫ ꯆꯣ꯫ ꯅꯣꯡ ꯆꯨꯊꯔꯛꯇꯣꯔꯕ ꯀꯩꯅꯣ? ये दादा का साथ खत्म हो जाए, बाबू हम दोनों खेलेगा। ꯑꯩꯅ ꯅꯪ ꯈꯨꯝꯕꯤꯔꯛꯑꯒꯦ꯫ कारण तुरंत। ꯀꯩꯅꯣ ꯀꯥꯔꯟ ꯇꯨꯔꯟ ꯍꯥꯏꯁꯦ? ꯁꯨꯃꯥꯏꯅ ꯁꯥꯎꯅꯤꯡꯗꯕ꯫ ꯃꯥ ꯐꯣꯟꯒ ꯇꯤꯚꯤꯒ, ꯐꯣꯟꯒ ꯇꯤꯚꯤꯒ꯫ ꯍꯅꯨꯕ ꯑꯩꯉꯣꯟꯗ꯫ ꯄꯨꯟꯕꯤꯔꯣ ꯂꯥꯛꯑꯒꯦ꯫ ꯑꯩꯗꯤ ꯂꯥꯁ ꯃꯃꯥꯒ ꯄꯥꯏꯔꯛꯀꯅꯤ, ꯃꯃꯥꯅꯤꯅ꯫ ꯎꯕ꯭ꯔꯥ ꯆꯣ? ꯎꯏ꯫ ꯁꯤ ꯕꯥꯕꯨꯒ ꯔꯥꯏꯠ ꯍꯦꯟ꯫ ꯁꯤ ꯁꯣꯅꯨ ꯂꯩꯔꯦ꯫ ꯁꯣꯐꯥ ꯂꯩꯔꯦ꯫ ꯁꯤ ꯃꯈꯥ ꯂꯩꯔꯦ꯫ ꯁꯤ ꯇꯥꯏꯜꯁ꯫ ꯎꯔꯦ, ꯑꯗꯨ ꯑꯣꯏꯗꯤ ꯅꯃꯤꯠꯇ ꯊꯤꯟꯖꯟꯗꯩ ꯖꯒꯥꯁꯨ ꯎꯗ꯭ꯔꯦ ꯑꯗꯩꯗꯤ꯫ ꯂꯥꯂꯥ꯫ ꯑꯣ, ꯍꯥꯟꯅ ꯄꯨꯔꯝꯒꯗꯕꯅꯤ, ꯇꯦꯕꯜꯗ ꯍꯥꯟꯅ ꯐꯝꯍꯜꯂꯝꯒꯗꯕꯅꯤꯅꯦ ꯅꯣꯏꯅꯦ꯫ ꯍꯥꯏꯗꯗꯤ ꯀꯃꯥꯏꯅ ꯈꯟꯗꯣꯏꯒꯦꯅꯦ? ꯆꯈꯥꯏꯔꯒ ꯊꯝꯗꯣꯏꯅꯤ ꯁꯤꯗ꯫ मम्मी, दादा, आंखें खोला था। ꯍꯣꯏ꯫ ꯁꯣꯅꯨ ꯎꯔꯤ ꯃꯥꯜꯂꯦ꯫ ꯂꯥꯞ ꯂꯥꯞꯅ ꯊꯝꯗꯣꯏꯅꯤ꯫ ꯅꯣꯏ ꯃꯥꯒꯗꯕ ꯄꯔꯨꯅ ꯃꯥꯏ ꯃꯈꯨꯠ ꯃꯄꯥꯗ ꯀꯩꯅꯣ ꯇꯧꯕ ꯎꯕ꯫ मैं बोलूँ क्या? मैं बोलूँ। ꯄꯥꯔꯐ꯭ꯌꯨꯝ ꯂꯩꯔꯦ, AC, remote ꯂꯩꯔꯦ, ꯂꯣꯛ ꯂꯩꯔꯦ, ꯑꯅꯤꯌꯟ ꯂꯩꯔꯦ, ꯑꯥꯂꯨ ꯂꯩꯔꯦ, ꯇꯣꯃꯦꯇꯣ ꯂꯩꯔꯦ, ꯒꯥꯔꯂꯤꯛ ꯂꯩꯔꯦ, ꯁꯤꯒꯤ ꯄꯦꯟꯁꯤꯜ, ꯄꯦꯟꯁꯤꯜꯒ ꯄꯦꯟꯒ ꯂꯩꯔꯦ꯫ ꯑꯗꯨꯅꯤ꯫ ꯅꯪꯅ ꯁꯣꯅꯨꯒ ꯑꯉꯥꯡꯒ ꯁꯥꯟꯅꯕ, ꯑꯉꯥꯡꯒ ꯁꯥꯟꯅꯕ ꯍꯥꯏꯗꯣ, ꯑꯉꯥꯡꯅ ꯉꯝꯕ꯭ꯔꯥ, ꯅꯪꯅ ꯉꯝꯕ꯭ꯔꯥ ꯌꯦꯡꯗꯣꯏꯅꯤ꯫ ꯑꯉꯥꯡ ꯉꯝꯗꯣꯏꯕ ꯍꯥꯏꯗꯤ ꯍꯥꯏꯗꯣꯛꯅꯗꯕꯤ ꯑꯃ ꯍꯥꯏꯗꯣꯛ ꯑꯗꯨ ꯂꯩꯔꯦ, ꯑꯗꯥ ꯂꯩꯔꯦ ꯍꯥꯏꯕꯅꯤ꯫ ꯑꯩ ꯍꯥꯏꯔꯣꯏꯅ, ꯑꯩꯗꯤ ꯆꯈꯥꯏꯈ꯭ꯔꯦ꯫ ꯍꯅꯨꯕꯅ ꯉꯝꯕ꯭ꯔꯥ, ꯑꯉꯥꯡꯅ ꯉꯝꯕ꯭ꯔꯥ ꯌꯦꯡꯗꯣꯏꯅꯤ꯫ ꯍꯅꯨꯕ? ꯍꯅꯨꯕ꯫ ꯅꯪꯁꯨ ꯂꯥꯜꯂꯦ꯫ ꯂꯥꯟꯗꯦ, ꯍꯥꯏꯔꯛꯑꯅꯤ ꯁꯤꯟꯕ꯫ ꯃꯥꯅ ꯀꯩ ꯄꯣꯠꯅꯣ ꯍꯥꯏꯕ? ꯑꯗꯨ ꯀꯩ ꯄꯣꯠꯅꯣ ꯍꯥꯏꯕ ꯅꯠꯇꯦ, ꯑꯩꯅ ꯍꯧꯖꯤꯛ ꯍꯥꯏꯔꯛꯇꯣꯏꯅꯤ꯫ ꯑꯩꯗꯤ ꯍꯣꯔꯦꯟ ꯑꯩ ꯅꯣꯏ, ꯑꯩ ꯅꯪꯒ ꯅꯪꯅ ꯁꯣꯅꯨꯒ ꯇꯧꯅꯤ꯫ Aloe vera cold drink ꯕꯣꯇꯜ ꯆꯞ ꯃꯥꯟꯅꯕ ꯄꯨꯔꯛꯀꯅꯤꯗꯣ ꯍꯥꯏꯗꯦ, ꯅꯪ ꯊꯛꯇꯕ ꯄꯥꯏꯔ ꯀꯩ ꯀꯔꯤꯅꯣ ꯀꯣꯜ ꯗ꯭ꯔꯤꯡ ꯍꯥꯏꯕ? ꯑꯗꯨꯗꯤ ꯆꯞ ꯃꯥꯟꯅꯕ ꯑꯗꯨꯅꯤ ꯍꯥꯏ ꯑꯗꯨꯗꯤ꯫ ꯂꯥꯛꯑꯣ, ꯐꯝꯃꯨꯔꯣ ꯂꯥꯛꯑꯣ꯫ ꯂꯥꯛꯑꯣ ꯀꯥꯏꯅ ꯃꯤ ꯄꯨꯟꯁꯤꯜꯂꯒ ꯄꯥꯝꯕ ꯅꯨꯡꯉꯥꯏ ꯍꯥꯏꯕꯅꯤꯗꯣ꯫ ꯁꯣꯅꯨꯗꯁꯨ ꯂꯥꯛꯈ꯭ꯔꯦ ꯑꯗꯨꯗꯤ ꯍꯅꯨꯕ꯫ ꯂꯥꯛꯑꯣ, ꯆꯠꯈ꯭ꯔꯦ ꯁꯣꯅꯨ꯫ ꯇꯧꯒꯦ ꯍꯥꯏꯗ ꯌꯦꯡꯉꯨ, ꯁꯣꯟ ꯆꯠꯈ꯭ꯔꯤ ꯌꯦꯡꯉꯨ꯫ ꯁꯣꯅꯨ ꯊꯥꯡꯕ ꯄꯨꯔꯛꯏꯉꯩꯗ ꯃꯥ ꯂꯣꯏ ꯈꯟꯗꯣꯛ ꯂꯣꯏꯔꯦ꯫ ꯌꯥꯗ꯭ꯔꯦ, ꯅꯪꯒꯤꯗꯣ ꯌꯥꯗ꯭ꯔꯦ꯫ ꯑꯩ ꯎꯜꯇꯥ ꯄꯨꯜꯇꯥ ꯇꯧꯋꯦ꯫ ꯅꯣꯏ ꯍꯧꯖꯤꯛ ꯃꯈꯨꯠ ꯂꯦꯡꯉꯛꯀꯅꯨ꯫ ꯑꯌꯥ꯫ ꯆꯧ, ꯅꯪ ꯂꯥꯡꯒꯅꯨ ꯑꯪꯀꯣ꯫ ꯁꯤ ꯑꯃꯨꯛ ꯑꯣꯟꯊꯣꯛꯇꯗꯤ ꯌꯥꯔꯣꯏ꯫ ꯑꯣꯟꯊꯣꯛꯈ꯭ꯔꯒꯦ ꯅꯥꯈꯣ, ꯅꯠꯇ꯭ꯔꯗꯤ ꯂꯣꯏꯅ ꯃꯣꯏꯅꯤꯁꯦ ꯈꯪꯉꯒ꯫ ꯗꯞ ꯍꯥꯏꯅ꯫ ꯗꯞ ꯅꯠꯇꯦ, ꯃꯈꯨꯠ ꯑꯃꯇꯪꯅ꯫ ꯃꯈꯨꯠ ꯃꯔꯤ ꯊꯤꯗꯣꯏꯅꯦ ꯅꯠꯇ꯭ꯔꯣ? ꯃꯥ ꯑꯩꯈꯣꯏ ꯁꯣꯅꯨ ꯄꯥꯔꯨ ꯊꯤꯗꯣꯏꯅꯦ꯫ ꯕꯥꯕꯨ, ꯕꯥꯕꯨ꯫ ꯍꯥ? ꯑꯩꯗꯤ ꯂꯥꯁꯇ ꯍꯥꯏꯔꯛꯄꯒ ꯁꯨꯃꯥꯏꯅ ꯈꯣꯠꯆꯜꯂꯅꯤ꯫ ꯑꯗꯨꯃꯥꯏꯅ ꯌꯥꯔꯣꯏ, ꯑꯗꯨꯃꯥꯏꯅ ꯌꯥꯔꯣꯏ꯫ ꯑꯗꯨꯃꯥꯏꯅ ꯌꯥꯔꯣꯏꯀꯣ꯫ ꯑꯃꯃꯝꯗ ꯃꯈꯨꯠ, ꯀꯩꯅꯣꯗꯨꯅ꯫ ꯁꯣꯅꯨ ꯃꯈꯨꯠ ꯃꯔꯤ ꯃꯉꯥ ꯅꯪ ꯊꯤꯔꯛꯀꯅꯤ꯫ ꯃꯔꯤ ꯃꯉꯥ ꯅꯠꯇꯦ, ꯁꯣꯅꯨ ꯇꯥꯕ꯭ꯔꯥ? ꯅꯪꯅ ꯉꯝꯅ ꯑꯩ ꯄꯤꯁꯜꯂꯣꯏ, ꯚꯤꯗꯤꯑꯣ ꯌꯦꯡꯉꯨ ꯂꯣꯏꯅ꯫ ꯃꯈꯨꯠ, ꯀꯩꯅꯣ, ꯔꯥꯏꯠ ꯍꯦꯟꯅ ꯑꯃꯃꯝꯇ ꯂꯧꯈꯠꯄ꯫ ꯂꯦꯐ ꯍꯦꯟꯒ ꯌꯥꯎꯔꯛꯄ ꯌꯥꯔꯣꯏ꯫ ꯂꯦꯐ ꯍꯦꯟꯅ ꯈꯟꯒꯦ ꯍꯥꯏꯔꯣ ꯑꯗꯨꯒ? ꯑꯩ ꯉꯁꯥꯏ ꯀꯣꯟꯅꯩ꯫ ꯇꯥꯔꯦ, ꯁꯦꯝ ꯇꯥꯔꯦ꯫ ꯑꯩ ꯑꯣꯟꯊꯣꯛꯈꯤ꯫ ꯌꯥꯎꯔꯝꯒꯗꯕꯁꯦ ꯀꯥꯏ ꯂꯣꯏ ꯇꯥꯞ ꯂꯥꯎ ꯄꯥꯏꯗꯣꯏꯅꯤ꯫ ꯏꯁ! ꯍꯧꯔꯁꯤꯔꯥ? ꯁꯤ ꯃꯐꯝꯁꯦ ꯅꯨꯡꯉꯥꯏꯇꯦ꯫ ꯁꯣꯝ ꯐꯃꯨꯡ ꯃꯈꯥꯗꯨꯅ ꯑꯗꯨꯝ ꯐꯖ ꯃꯥꯜꯂꯦꯕꯣ꯫ ꯁꯤ ꯃꯑꯣꯡ ꯆꯥꯗ꯭ꯔꯦ꯫ ꯉꯥꯏꯈꯣ꯫ ꯀꯦꯃꯦꯔꯥ, ꯍꯣꯏ, ꯉꯥꯏꯈꯣ, ꯉꯥꯏꯈꯣ, ꯃꯂꯧꯒꯤꯅꯨ, ꯃꯥꯒꯤꯅꯨ꯫ ꯇꯧꯒꯅꯨ ꯑꯗꯨꯃꯥꯏꯅ꯫ ꯍꯦꯛ ꯍꯥꯏꯔꯛꯄ ꯆꯥꯊꯣꯛꯑꯦ ꯈꯜꯂꯣ ꯐꯝꯕꯗ꯫ ꯁꯤ ꯋꯥ ꯉꯥꯡꯃꯟꯈꯔꯦꯕꯣ꯫ ꯍꯧꯔꯁꯤ, ꯑꯩꯁꯨ ꯐꯖꯅ ꯐꯝ ꯔꯥꯏꯁ ꯀꯦꯛ ꯍꯥꯟꯅ ꯍꯥꯏꯔꯣ꯫ ꯔꯥꯏꯁ ꯀꯦꯛ ꯍꯥꯟꯅ ꯍꯥꯏꯔꯛꯑꯣ꯫ ꯁꯦꯒꯥꯏꯔ ꯆꯥꯊꯣꯛꯇꯣꯏꯅꯤ꯫ ꯔꯥꯡꯅꯤ ꯅꯝꯁꯤꯟꯒꯅꯤ ꯌꯥꯔꯦꯅꯦ꯫ ꯁꯥꯏꯠ ꯁꯥꯏꯠꯇ ꯊꯝꯃꯨꯀꯣ, ꯔꯦꯗꯤ ꯇꯧꯔꯁꯤ꯫ ꯑꯂꯨ꯫ ꯕꯕꯥ ꯐꯪꯈꯔꯦ, ꯕꯕꯥ ꯐꯪꯈꯔꯦ꯫ ꯁꯥꯏꯠꯇ ꯊꯝꯃꯣ, ꯁꯥꯏꯠꯇ꯫ ꯑꯂꯨ ꯑꯩꯒꯤ꯫ ꯑꯗꯨꯒ ꯁꯔꯐ ꯑꯦꯛꯁꯦꯜ ꯁꯥꯕꯨꯟ꯫ ꯕꯕꯥ ꯐꯪꯈꯔꯦ, ꯕꯕꯥ ꯐꯪꯈꯔꯦ꯫ ꯁꯣꯅꯨ ꯀꯧꯈꯠꯂꯣ꯫ ꯁꯣꯅꯨ ꯀꯧꯈꯠꯂꯛꯑꯣ ꯍꯥꯏꯁꯤꯅꯤ꯫ ꯀꯩꯅꯣ ꯇꯧꯔꯦ꯫ ꯉꯥꯏꯈꯣ, ꯑꯩ ꯑꯝꯇꯒ ꯁꯤꯟꯈꯤꯒꯦ, ꯉꯥꯏꯈꯣ, ꯐꯖꯅ꯫ ꯃꯐꯝ ꯂꯣꯏ ꯄꯥꯏꯈ꯭ꯔꯦ, ꯑꯣꯅꯤꯌꯟꯒ ꯂꯣꯏꯅ꯫ ꯀꯦꯛ ꯀꯝ ꯃꯦꯈꯥꯏꯔꯝꯃꯤ꯫ ꯀꯔꯤ ꯃꯦꯈꯥꯏꯕ? ꯔꯥꯏꯁ ꯀꯦꯛ ꯀꯝ ꯃꯦꯈꯥꯏꯔꯝꯃꯤ꯫ ꯑꯝꯇ ꯁꯤꯟꯈꯤꯒꯦ, ꯉꯥꯏꯈꯣ꯫ ꯍꯧꯔꯁꯤ꯫ Aloe vera gel. Sonu ꯐꯪꯈ꯭ꯔꯦ, ꯁꯣꯅꯨ ꯐꯪꯈ꯭ꯔꯦ꯫ ꯁꯤꯁꯤ ꯂꯩꯊꯣꯛꯇꯗꯤ ꯌꯥꯔꯣꯏ ꯀꯩꯅꯣ꯫ ꯑꯩ ꯃꯃꯥꯡꯗ ꯅꯣꯏ ꯍꯧꯖꯤꯛ ꯄꯥꯏꯅ ꯌꯦꯡꯍꯧꯔꯕꯅꯤꯅ ꯑꯗꯨ ꯃꯐꯝꯗ ꯀꯩꯀꯩ ꯂꯩꯅꯣ ꯍꯥꯏꯗꯣ ꯈꯪꯍꯧꯔꯦꯕ꯫ ꯑꯣꯟꯊꯣꯛꯀꯦ ꯅꯥꯈꯣ꯫ ꯅꯪꯅ ꯃꯦꯈꯥꯏꯕ ꯔꯥꯏꯁ ꯀꯦꯛꯇꯣ ꯉꯁꯥꯏꯗꯤ ꯍꯥꯏꯕꯗꯣ ꯑꯝꯇꯗꯤ ꯂꯣꯏꯁꯤꯟꯈ꯭ꯔꯒꯦ꯫ Rice cake. ꯑꯩꯈꯣꯏ ꯁꯣꯅꯨ ꯃꯃꯥꯡ ꯊꯝꯃꯤ ꯅꯪꯒꯤꯗꯤ ꯌꯥꯔꯣꯏ꯫ ꯍꯣꯏ, ꯁꯣꯅꯨ ꯃꯃꯥꯡ ꯊꯝꯗꯦ꯫ ꯊꯝꯗꯦꯅꯦ꯫ ꯁꯨꯃꯥꯏꯅ ꯇꯧꯔꯤꯅꯣ ꯃꯥꯗꯣ ꯅꯦ ꯈꯨꯟꯒꯤ꯫ ꯐꯥꯒꯤꯅꯦ, ꯑꯩꯁꯦ ꯑꯩꯉꯣꯟꯗ ꯂꯥꯝꯃꯛꯇꯦ ꯃꯈꯨꯟ ꯃꯥ꯫ ꯃꯥ ꯁꯣꯝꯗꯒꯤ ꯑꯩ ꯃꯊꯛꯇ, ꯑꯩ ꯃꯅꯥꯛꯇ ꯊꯝꯃꯤꯅꯤ꯫ ꯑꯦ, ꯀꯩꯗꯧꯔꯤ? ꯆꯥꯊꯣꯛ, ꯆꯥꯊꯣꯛ꯫ ꯑꯗꯨꯒ ꯍꯧꯖꯤꯛ ꯑꯃꯨꯛ ꯃꯦꯠꯈꯥꯏꯒꯦ ꯍꯥꯏꯕ ꯇꯣꯃꯦꯇꯣ ꯑꯃꯨꯛ꯫ ꯇꯨꯀꯠꯆꯩꯌꯦ꯫ ꯔꯥꯏꯁ ꯀꯦꯛ ꯐꯪꯍꯧꯗꯕ ꯃꯄꯩ ꯔꯥꯡꯅꯦ ꯀꯩꯅꯦ ꯆꯤꯛꯆꯔꯝꯒꯅꯤ꯫ ꯁꯦ, ꯑꯗꯩꯗꯤ ꯂꯣꯛ꯫ ꯂꯣꯛ? ꯁꯔꯨ ꯐꯪꯈ꯭ꯔꯦ꯫ ꯎꯏ, ꯑꯃ ꯇꯥꯏ꯫ ꯇꯥꯗꯦ, ꯇꯥꯗꯦ꯫ ꯀꯩꯅꯣ, ꯗꯗꯥꯒꯤ ꯑꯍꯨꯝ, ꯑꯗꯩꯗꯤ ꯄꯄꯥꯒꯤ ꯑꯍꯨꯝ꯫ ꯈꯖꯥꯏ ꯊꯝꯒꯦ ꯑꯩ ꯄꯣꯠꯁꯦ꯫ ꯑꯣꯟꯊꯣꯛꯀꯦ ꯑꯩꯅ꯫ ꯄꯦꯟꯁꯤꯜꯁꯨ ꯌꯥꯎꯋꯦꯅ꯫ ꯄꯦꯟꯁꯤꯜ, ꯄꯦꯟ ꯑꯅꯤ ꯂꯩ꯫ ꯍꯧꯖꯤꯛ ꯀꯌꯥ ꯂꯩꯔꯤꯒꯦ? ꯍꯧꯖꯤꯛ ꯐꯥꯏꯚ꯫ ꯁꯤꯛꯁ ꯂꯩꯔꯤ, ꯁꯤꯛꯁ꯫ ꯁꯤꯛꯁ ꯑꯣꯏꯔꯗꯤ 12ꯀ ꯆꯞ ꯃꯥꯟꯅꯅꯤ ꯑꯗꯨꯗꯤ꯫ ꯑꯩꯈꯣꯏꯅꯤ ꯑꯍꯨꯝ ꯑꯃ, ꯑꯃ ꯂꯧꯊꯣꯛꯑꯣ꯫ ꯗ꯭ꯔꯣ ꯑꯣꯏꯔꯗꯤ ꯑꯃꯨꯛ ꯁꯥꯟꯅꯅꯤꯗꯅ꯫ Pen, pen. ꯁꯨꯅꯨ ꯉꯝꯈ꯭ꯔꯦ, ꯁꯨꯅꯨ ꯐꯪꯈ꯭ꯔꯦ꯫ ꯄꯦꯟ ꯍꯥꯏ ꯄꯦꯟꯁꯤꯜ ꯄꯥꯏꯔꯦꯅꯦ꯫ ꯑꯗꯨꯒꯩꯗꯤ ꯄꯔꯐ꯭ꯌꯨꯝ꯫ ꯑꯩ ꯁꯨꯅꯨ ꯐꯪꯈ꯭ꯔꯦ꯫ ꯑꯗꯨꯒꯩꯗꯤ ꯁꯣꯝꯗ ꯃꯥꯒꯦꯔꯥ, ꯁꯨꯃꯥꯏꯅ ꯃꯥꯒꯗ꯭ꯔꯥ ꯀꯩ ꯀꯥꯟꯗꯦ꯫ ꯁꯣꯅꯨꯒꯤ ꯃꯈꯨꯠ ꯈꯔ ꯈꯔ ꯐꯥꯗꯕꯅꯤ꯫ AC remote. ꯑꯦ, ꯐꯪꯈ꯭ꯔꯦꯗ, ꯕꯕꯥꯅ꯫ ꯅꯪ ꯂꯦꯁꯟꯗꯣ ꯍꯥꯏꯔꯛꯇꯦ ꯀꯩꯅꯣ, ꯁ꯭ꯋꯥꯏꯗ ꯂꯦꯁꯟꯗꯣ꯫ ꯆꯦꯟꯖ ꯇꯧ꯫ ꯁ꯭ꯋꯥꯏ ꯂꯩꯔꯦ ꯂꯦꯁꯟ꯫ ꯑꯩ ꯄꯤꯔꯧꯅꯤꯅꯦ꯫ ꯀꯩ ꯃꯥ ꯌꯥꯝ ꯇꯟꯒ꯭ꯔꯖꯥꯠꯅꯤ ꯑꯩꯈꯣꯏ ꯆꯧꯁꯤꯕꯣ꯫ ꯄꯦꯟꯁꯤꯜ꯫ ꯅꯪ ꯌꯥꯝꯅ ꯅꯪ ꯃꯃꯥꯡꯗ ꯊꯝꯃꯤꯅꯦ, ꯑꯩꯅ ꯅꯪ ꯌꯦꯡꯒꯦ ꯍꯥꯏꯅ ꯁꯣꯝꯗ ꯃꯤꯒꯤꯁꯨ ꯌꯥꯝ ꯃꯥꯟꯅꯤꯡꯕ꯫ ꯑꯗꯨꯒ ꯆꯅꯝ꯫ ꯆꯅꯝ꯫ ꯆꯅꯝꯗꯣ ꯄꯄꯥ ꯐꯪꯈꯔꯦ꯫ ꯂꯥꯁꯇ ꯄꯤꯂꯣ ꯑꯃ ꯂꯩꯍꯧꯔꯦ꯫ ꯇꯤꯜꯍꯧ, TV ꯃꯥꯡ ꯊꯝꯃꯣ꯫ ꯇꯤꯜꯍꯧ! ꯇꯤꯜꯍꯧ, ꯇꯤꯜꯍꯧ, ꯇꯦꯕꯜ ꯂꯩꯌꯦ꯫ ꯇꯥꯈ꯭ꯔꯦ꯫ ꯑꯩ ꯄꯨꯛꯂꯤ ꯅꯥꯔꯦ ꯌꯥꯝꯅ꯫ ꯅꯥꯀꯣꯡ ꯐꯪꯒꯅꯤꯅꯦ꯫ ꯄꯔꯨꯅ ꯊꯝꯈ꯭ꯔꯦ꯫ ꯄꯔꯨꯁꯤ ꯌꯦꯡꯉꯨꯅꯦ꯫ ꯀꯅꯥꯏ ꯃꯤꯆꯪꯗ ꯂꯩꯅꯣ ꯌꯦꯡꯉꯨ, ꯃꯥ ꯀꯗꯣꯝꯗ ꯊꯝꯃꯤꯅꯣ ꯌꯦꯡꯉꯨ꯫ ꯈꯪꯉꯦ ꯑꯩꯗꯤ꯫ प्लस 18। हे! सच्ची में प्लस 18 हो? हाँ। ओके, ओके, ओके। ꯑꯕꯣꯂꯦ, ꯍꯥꯏꯔꯕꯣ ꯑꯩꯅ? ꯑꯩꯗꯤ ꯍꯥꯟꯅ ꯊꯝꯃꯒ꯫ और कितना बचा है? ꯑꯃꯈꯛꯇꯪ꯫ ꯇꯤꯜꯍꯧ! ꯇꯤꯜꯍꯧ, ꯁꯣꯅꯨ ꯐꯪꯈꯔꯦ, ꯁꯣꯅꯨꯅ꯫ ꯑꯦ, ꯐꯪꯗ꯭ꯔꯤ꯫ ꯑꯩꯒꯤꯅꯦ꯫ ꯇꯥꯔꯤ ꯃꯈꯥꯗ꯫ ꯐꯔꯦ, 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 ꯐꯔꯦ꯫ ꯑꯃꯨꯛ ꯍꯥꯏꯔꯒꯦꯁꯦ, ꯑꯃꯨꯛ ꯇꯤꯜꯍꯧ꯫ ꯐꯪꯗ꯭ꯔꯦ꯫ ꯑꯣꯏꯃ ꯂꯣꯡꯉꯦꯅꯦ꯫ ꯁꯣꯅꯨꯅ ꯐꯪꯈꯔꯦ, ꯁꯣꯅꯨꯅ꯫ ꯅꯪ ꯀꯥꯏ ꯐꯪꯉꯤꯅꯣꯅꯦ? देखते, देखते, ꯑꯣꯏꯃ꯫ अरे, केक इधर क्यों रखा था? मेरा है तो। ꯁꯣꯅꯨꯅ ꯄꯨꯔ, ꯄꯔꯨꯡ ꯄꯨꯔ ꯆꯠꯈꯤꯅꯦ, ꯃꯄꯥ ꯍꯦꯟꯅꯕꯒꯤ ꯍꯥꯏꯔꯤꯅꯦ, ꯌꯦꯡꯉꯨꯅꯦ꯫ ꯄꯔꯨꯅ꯫ पेंसिल एक गिरा है। वो पेंसिल मेरा है। अरे, पेंसिल मेरा है, मेरा पेंसिल मैं ले लिया है। ꯄꯄꯥ ꯄꯦꯟꯁꯤꯜ ꯐꯪꯗ꯭ꯔꯣ? ꯔꯥꯏꯁ ꯀꯦꯛꯇꯣ ꯅꯪꯅ ꯍꯦꯜꯂꯦ ꯍꯥꯏꯔꯦꯕ, ꯄꯔꯨꯅ ꯅꯪ ꯃꯅꯥꯛ ꯇꯔꯨꯛꯂꯣ? ꯇꯔꯨꯛ꯫ ꯑꯣ, ꯇꯔꯨꯛ ꯇꯔꯨꯛ 12 ꯊꯝꯈ꯭ꯔ ꯃꯥꯜꯂꯦ꯫ ꯑꯗꯨꯅꯤ ꯑꯩꯅ ꯑꯃ ꯂꯧꯊꯣꯛꯑꯦꯅ ꯍꯥꯏꯌꯦꯅꯦ꯫ ꯑꯦ, ꯆꯞ ꯃꯥꯟꯅꯈ꯭ꯔꯦ꯫ ꯆꯞ ꯃꯥꯟꯅꯅ ꯇꯣꯛꯑꯦ꯫ ꯗ꯭ꯔꯣ꯫ ꯗ꯭ꯔꯣ ꯑꯣꯏꯈ꯭ꯔꯦ꯫ ꯃꯤꯠꯀ ꯃꯝꯃꯦꯕ꯭ꯔꯣ? ꯗ꯭ꯔꯣ ꯑꯣꯏꯔꯕꯅꯤꯅ ꯍꯣꯔꯦꯟ ꯅꯣꯏ ꯑꯅꯤ ꯒꯦꯟꯖꯤ ꯑꯃꯃꯝ ꯂꯩꯕꯤꯔꯅꯤ ꯑꯩꯅ꯫ ꯇꯣꯃꯦꯇꯣꯒ ꯆꯤꯛꯊꯠꯄꯤꯅꯤ ꯃꯥꯗꯤ ꯌꯦꯡꯉꯨꯅꯦ꯫ ꯇꯤꯜꯍꯧ ꯑꯃ ꯑꯩ 11 ꯈꯛꯇꯪꯅꯤ ꯄꯣꯠ ꯑꯃꯅ ꯍꯦꯟꯕ ꯌꯦꯡꯒꯦ ꯍꯥꯏꯅ ꯈꯜꯂꯝꯕꯅꯦꯕ꯫ ꯔꯥꯏꯁ ꯀꯦꯛ ꯍꯥꯞꯈꯤꯕꯗꯨꯅ ꯑꯃꯨꯛ ꯍꯦꯟꯈ꯭ꯔꯦ꯫ ꯍꯥ? ꯕꯥꯕꯨ ꯑꯃ ꯂꯧꯈꯠꯂꯒ꯫ रो देगा। ꯅꯪ ꯃꯥ ꯍꯧꯖꯤꯛ तो जोर से ही बांधना है। ꯄꯔꯨꯡ ꯑꯃꯨꯛ ꯁꯥꯟꯅꯒꯦ ꯍꯥꯏꯈ꯭ꯔꯦ꯫ ऐसा नहीं, पापा का। ऐसे जाके, ऐसे जाके। बाबू का ऐसे दिखना चाहिए। ꯕꯥꯕꯨ ꯀꯔꯤꯅꯣ ꯗꯗꯥ ꯄꯥꯏꯁꯦ ꯀꯩꯅꯣ बाबू का ऐसे दिखना चाहिए। क्या चीज़ है बोलो? बाबू ऐसे बांधने का। दिख रहा है बाबू? दिख रहा है। रुको, रुको, करता हूँ, करता हूँ। हाँ। बाबू ऐसे करेगा बाबू को। बाबू को हम बोलेगा। Perfume, lock, onion, cake, tomato. कटा हुआ टोमेटो बोलो। ये क्या है? एसी का रूम। एसी का रूम है। एसी का रिमोट, पेंसिल, साबुन, आलू, ये क्या है? ꯂꯁꯨꯟ꯫ लहसुन। ꯇꯣꯃꯦꯇꯣ ꯂꯧꯊꯣꯛꯈ꯭ꯔꯣ ꯑꯗꯨꯑꯣꯏꯗꯤ ꯄꯄꯥꯒꯁꯨ꯫ ꯕꯥꯕꯨ, ꯕꯥꯕꯨ, ꯅꯣꯏ ꯕꯥꯕꯨ ꯑꯃꯨꯛꯇ ꯂꯣꯏ ꯍꯥꯏ ꯂꯣꯏꯔꯦ꯫ ꯕꯥꯕꯨ ꯇꯦꯕꯜꯗ ꯑꯣꯏꯅ ꯐꯝꯍꯜꯂꯒ ꯃꯥꯍꯜꯂꯣ, ꯃꯥ ꯑꯗꯨꯅ ꯐꯗꯣꯏꯅꯤ꯫ ꯑꯣꯟꯊꯅꯤ, ꯑꯣꯟꯊꯅꯤ꯫ बाबू को हो गया। नहीं, मैं सजा के रखता हूँ, आप दोनों करो। मुझे बाबू रो। पापा खिलाऊंगा, देखना। ꯄꯄꯥꯒ ꯑꯃꯨꯛ ꯕꯥꯕꯨꯒ ꯁꯥꯟꯅꯕ ꯌꯥꯗ꯭ꯔꯦ ꯃꯥ꯫ बाबू, दो हाथ से धोना, ठीक है? मैं तो एक ही हाथ से। ꯃꯥ ꯂꯥꯝ ꯐꯪꯉꯣꯏꯕ, ꯑꯗꯨꯅꯅꯦ ꯑꯩꯅ ꯍꯥꯏꯁꯦ꯫ नजदीक रखो ना। ꯅꯖꯗꯤꯛꯇ ꯊꯝꯃꯣ, ꯅꯛꯅ ꯊꯝꯃꯣ ꯁꯣꯅꯨ꯫ ꯑꯗꯨꯅ ꯅꯠꯇ꯭ꯔꯗꯤ ꯃꯥ ꯂꯥꯝ ꯐꯪꯉꯣꯏ, ꯑꯗꯨ ꯌꯥꯝ ꯂꯥꯞꯅ ꯂꯥꯝ ꯐꯪꯉꯣꯏ꯫ ꯄꯄꯥꯗꯤ ꯑꯃꯨꯛꯇꯗ ꯂꯥꯝꯃꯛꯀꯅꯦꯕ꯫ ꯄꯔꯨ ꯂꯦꯞꯍꯜꯂꯁꯤ, ꯄꯔꯨ ꯐꯝꯃꯗꯤ ꯃꯥ ꯂꯥꯝ ꯐꯪꯉꯔꯣꯏ꯫ ꯆꯥꯏꯊꯣꯛꯀꯅꯨꯅꯦ꯫ ꯃꯥꯗꯣꯔꯤꯕꯅꯦ ꯑꯗꯨ꯫ One, two, three, start. AC remote. ꯁꯣꯅꯨ, ꯄꯔꯨ ꯂꯥꯝꯈ꯭ꯔꯦ꯫ ꯄꯔꯨꯅ ꯐꯪꯈ꯭ꯔꯦ꯫ ꯑꯗꯨꯒꯩ ꯂꯁꯨꯟ꯫ बाबू का हाथ पकड़ रहा था मैं तो। ꯑꯗꯨꯒꯩ एलोवेरा जेल। ꯏꯁ, ꯄꯄꯥ, ꯄꯄꯥꯒꯤꯗꯤ ꯌꯥꯗ꯭ꯔꯦ꯫ बाबू को तुरंत दिखाई दे रहा है, कहाँ से दिखाई दे रहा है कि तुरंत उठा लिया। नहीं दिख रहा है। ꯁꯤꯗꯤ बोल, परफ्यूम, परफ्यूम, परफ्यूम। कहाँ ये रहा? पूरा ले जाएगा लग रहा है। ꯑꯗꯨꯒꯩꯗꯤ ꯄꯔꯨ ꯍꯔꯥꯎꯅꯕꯒꯤꯇ ꯃꯥ ꯐꯪꯈ꯭ꯔꯦ꯫ अब तो मैं मिल गया बाबू। ꯄꯔꯨꯁꯦ ꯎꯔꯤꯔ ꯀꯩꯅꯣꯝ ꯇꯧꯔꯤꯕꯁꯦ꯫ बाबू को वो माली। क्या? बोलिए, कितना उंगली है? ꯁꯤ ꯑꯃ ꯆꯥꯊꯣꯛꯈ꯭ꯔꯗꯤ ꯍꯥꯏ꯫ कितना उंगली है? हाँ, चल, सही। ꯆꯥꯅꯤꯡꯅ ꯂꯩꯔꯝꯃꯤ बोल। ꯃꯥꯏ ꯉꯁꯥꯏ ꯑꯩ ꯍꯪꯍꯧꯗ꯭ꯔꯦꯅꯦ ꯇꯧꯔꯤꯁꯦ꯫ ꯄꯦꯟꯁꯤꯜ꯫ ꯐꯪꯈ꯭ꯔꯦ ꯄꯥꯔꯨꯅ꯫ ꯄꯣꯇꯦꯇꯣ꯫ ꯑꯆꯥꯄꯣꯠ ꯐꯪꯉꯦ ꯌꯥꯔꯦ꯫ ꯄꯣꯇꯦꯇꯣ꯫ ꯄꯄꯥ ꯐꯪꯈ꯭ꯔꯦ꯫ ꯆꯥꯎꯈꯠꯂꯛꯄ ꯁꯣꯏꯗ꯭ꯔꯦ꯫ ꯄꯔꯕꯨꯁꯦ ꯌꯦꯡꯉꯤ, ꯃꯥꯏꯁꯦ ꯃꯉꯛꯀ ꯍꯥꯏꯒꯠꯂꯤ ꯁꯨꯔꯕ? Surf Excel. ꯄꯄꯥ ꯐꯪꯈ꯭ꯔꯦ, ꯄꯄꯥ ꯐꯪꯈ꯭ꯔꯦ꯫ ꯑꯣꯅꯤꯌꯣꯟ꯫ ꯕꯥꯕꯨ ꯐꯪꯉꯕꯣ? ꯎꯏꯔꯦ, ꯀꯩꯅꯣꯝ ꯇꯧꯔꯤꯁꯤ꯫ ꯄꯦꯟ꯫ ꯄꯄꯥ ꯐꯪꯈ꯭ꯔꯦ꯫ ꯂꯣꯛ꯫ ꯑꯩꯁ꯫ ꯄꯔꯨ ꯐꯪꯉꯦ, ꯄꯔꯨ ꯉꯝꯃꯦ, ꯄꯔꯨ ꯉꯝꯃꯦ, ꯋꯥ꯫ ꯂꯣꯏꯔꯕꯣ? ꯍꯥ? बाबू के साथ जल्दी खत्म हो गया। मैं चार में। 1, 2, 3, 4, 5, 6, 7. मैं चाकू। ꯑꯩꯉꯣꯟꯗ ꯃꯁꯤꯡ ꯊꯤꯗꯣꯏ ꯇꯧꯏ ꯃꯥꯏꯗꯣ꯫ 2, 3, 4. चलो, हम लोग, आप जीतने के लिए देख, केक खा लेते हम दोनों। जा। ꯄꯔꯨ ꯉꯝꯃꯦ, ꯄꯔꯨ ꯉꯝꯃꯦ꯫ ꯁꯤꯒꯤ ꯒꯦꯝꯁꯤꯗꯤ ꯄꯔꯨ ꯉꯝꯅꯕꯒꯤꯇ ꯇꯧꯕꯅꯦ꯫ ꯃꯉꯣꯟ ꯍꯔꯥꯎꯅꯕ ꯍꯥꯏꯅ꯫ ꯆꯥꯛ ꯊꯣꯡꯉꯨꯔꯒꯦ ꯑꯗꯨꯑꯣꯏꯗꯤ꯫ ꯆꯥꯛ ꯊꯣꯡꯉꯨꯔꯣ꯫ ꯆꯥꯛ ꯂꯥꯝꯃꯦ, ꯆꯪ ꯂꯣꯏꯁꯤꯜꯂꯣ꯫ ꯂꯣꯏꯔꯦ ꯃꯌꯥꯝ, ꯑꯩꯒꯤ ꯍꯤꯟꯖꯥꯡ ꯃꯊꯦꯜꯁꯦ ꯉꯁꯤꯗꯤ ꯊꯥꯎꯒꯤ ꯀꯩꯅꯣ ꯑꯝꯇ ꯌꯥꯎꯗ꯭ꯔꯦ꯫ ꯀꯥꯡꯁꯣꯏ ꯑꯃꯒ ꯏꯔꯣꯟꯕ ꯑꯃꯒ ꯕꯣꯔꯥ ꯀꯩꯀꯩꯒ ꯑꯝꯇ ꯍꯧꯗ꯭ꯔꯦ꯫ ꯊꯥꯎ ꯆꯥꯅꯤꯡꯗꯦ ꯍꯥꯏꯔꯕꯅꯤꯅ ꯕꯣꯔꯥꯒ ꯇꯧꯗ꯭ꯔꯦ꯫ ꯀꯥꯡꯁꯣꯏ ꯑꯃ ꯊꯣꯡꯉꯦ, ꯑꯗꯨꯒ ꯏꯔꯣꯟꯕ, ꯑꯥꯂꯨꯒ ꯇꯣꯃꯦꯇꯣꯒ ꯑꯃ ꯏꯔꯣꯟꯕꯅꯤ꯫ ꯐꯗꯤꯒꯣꯝ ꯐꯖꯅ ꯍꯥꯞꯆꯤꯜꯂꯒꯦ, ꯑꯗꯨꯒ ꯇꯤꯜꯍꯧ ꯃꯅꯥ꯫ ꯏꯔꯣꯟꯕ ꯐꯖꯅ ꯍꯥꯎꯔꯦ ꯍꯧꯖꯤꯛꯁꯦ꯫ ꯍꯧꯖꯤꯛꯁꯦ ꯅꯠꯇꯦꯗ, ꯃꯇꯝ ꯆꯨꯞꯄꯗ ꯑꯗꯨꯝ ꯏꯔꯣꯟꯕꯗꯤ ꯍꯥꯎꯇꯦ ꯍꯥꯏꯕ ꯅꯨꯃꯤꯠ ꯑꯝꯇ ꯌꯥꯎꯗꯦ꯫ ꯏꯔꯣꯟꯕꯗꯤ ꯑꯗꯨꯝ ꯍꯥꯎꯋꯦꯕꯀꯣ꯫ ꯑꯗꯣ ꯀꯥꯡꯁꯣꯏꯁꯦ ꯍꯋꯥꯏ ꯊꯔꯥꯛꯀꯗꯤ ꯑꯝꯇ ꯌꯥꯎꯗ꯭ꯔꯦ꯫ ꯑꯗꯨ ꯊꯣꯡꯉꯅꯤꯁꯨ ꯈꯪꯗꯕꯅꯤꯅ ꯔꯥꯖꯃꯥꯒꯁꯨ ꯈꯔ ꯇꯤꯡꯉꯒ ꯍꯥꯞꯍꯧꯗ꯭ꯔꯦ꯫ ꯈꯥꯃꯦꯟ ꯑꯁꯤꯟꯕꯤ, ꯑꯥꯂꯨ, ꯐꯨꯜꯀꯣꯕꯤ, ꯇꯤꯜꯍꯧ ꯃꯅꯥ ꯀꯩꯀꯩ ꯍꯥꯞꯆꯤꯜꯂꯒ ꯊꯣꯡꯖꯤꯟꯕꯅꯤ꯫ ꯑꯗꯨꯒ ꯏꯔꯣꯟꯕ ꯑꯃꯒ ꯑꯩꯈꯣꯏꯒꯤ ꯉꯁꯤꯒꯤ ꯃꯊꯦꯜꯁꯦ ꯁꯤꯅꯤ꯫ ꯁꯨꯃꯥꯏꯅꯇ ꯊꯥꯎ ꯌꯥꯎꯗꯕꯤꯒ ꯆꯥꯔꯗꯤ ꯏꯁꯥꯒ ꯐꯔꯣꯏꯗ꯭ꯔꯤꯕꯕ꯫ ꯑꯗꯨꯁꯨ ꯆꯥꯅꯤꯡꯉꯛꯇꯕꯗ ꯑꯗꯨꯝ ꯕꯣꯔꯥ ꯀꯩꯀꯩꯁꯨ ꯑꯗꯨꯝ ꯌꯥꯎꯅꯤꯡꯉꯛꯑꯦꯕ ꯍꯦꯛꯇ꯫ ꯕꯥꯕꯨ꯫ ꯄꯔꯨ, ꯅꯪ ꯄꯄꯥꯗꯩ ꯉꯝꯃꯦ ꯍꯥꯏꯔꯣ? ꯗꯥꯗꯥꯗꯩ ꯉꯝꯃꯣꯏ ꯍꯥꯏꯁꯤꯅꯤ꯫ ꯄꯄꯥꯅ ꯅꯝꯊꯨꯗꯅ ꯉꯝꯍꯜꯂꯦ꯫ ꯅꯨꯡꯁꯤꯕ ꯃꯆꯥꯅꯤ ꯕꯕꯥꯒꯤ꯫ ꯅꯠꯇ꯭ꯔꯣ ꯕꯥꯕꯨ? ꯕꯥꯕꯨ? ꯑꯗꯣ ꯑꯩꯈꯣꯏꯗ ꯂꯥꯡꯕꯗ ꯃꯇꯝꯁꯦ ꯁꯨꯝ ꯀꯥꯏ ꯆꯠꯈꯤꯅꯣ ꯈꯪꯍꯧꯗꯦ꯫ ꯆꯝꯊꯣꯡ ꯌꯥꯝ ꯄꯤꯛꯇꯕ ꯍꯥꯎꯋꯦ꯫ ꯏꯔꯣꯟꯕꯁꯨ ꯌꯦꯡꯉꯨ꯫ ꯏꯔꯣꯟꯕꯗ ꯀꯣꯕꯤ ꯂꯩꯕ꯭ꯔꯣ, ꯀꯣꯕꯤ? ꯂꯩ꯫ ꯍꯥꯞꯄꯣ꯫ ꯉꯁꯤ ꯅꯨꯡꯁꯥꯁꯦ ꯏꯅꯨꯡ ꯅꯨꯡꯉꯥꯏꯇꯦ꯫ ꯐꯤꯕꯨꯗꯤ ꯀꯪꯗꯤ ꯀꯪꯍꯧꯔꯦ꯫ ꯆꯥꯛ ꯇꯣꯛ ꯂꯣꯏꯔꯛꯄꯗ ꯅꯣꯡ ꯆꯨꯔꯛꯇꯣꯔꯦ꯫ ꯀꯦꯃꯦꯔꯥꯗ ꯅꯣꯡꯁꯦ ꯁꯦꯡꯅꯕꯨ ꯎꯔꯝꯃꯦ, ꯑꯗꯨꯒ ꯑꯩꯅ ꯌꯦꯡꯕꯗ ꯃꯝ ꯃꯝꯅ ꯂꯥꯛꯄ ꯑꯗꯨꯃꯥꯏꯅ ꯇꯧꯔꯦ꯫ ꯐꯤ ꯂꯧꯁꯤꯟꯈ꯭ꯔꯒꯦ, ꯅꯣꯡ ꯆꯨꯔꯗꯤ ꯑꯃꯨꯛ ꯆꯣꯠꯄꯩ ꯋꯥꯔꯤꯅꯤ꯫ ꯑꯩꯅ ꯚꯤꯗꯤꯑꯣꯗꯣ, ꯉꯁꯥꯏ ꯒꯦꯝꯒꯤ ꯚꯤꯗꯤꯑꯣꯗꯣ ꯏꯗꯤꯇꯤꯡ ꯇꯧꯕꯅꯤ꯫ ꯍꯣꯏ, ꯍꯣꯏ, ꯅꯪꯅ ꯆꯤꯇꯤꯡ ꯇꯧꯔꯤꯕ, ꯗꯗꯥꯅ ꯉꯝꯃꯒ ꯄꯦꯟꯁꯤꯜꯗꯣ꯫ ꯃꯥꯅ ꯄꯦꯟꯁꯤꯜ ꯑꯩꯅ ꯉꯝꯃꯤꯅꯦ꯫ ꯄꯦꯟꯁꯤꯜ ꯗꯗꯥꯅ ꯉꯝꯃꯒ ꯗꯗꯥꯅ ꯍꯦꯜꯂꯤꯅꯦ ꯑꯗꯨꯑꯣꯏꯗꯤ꯫ ꯗꯗꯥ 7 ꯑꯣꯏꯔ ꯃꯥꯜꯂꯦ ꯑꯗꯨꯑꯣꯏꯗꯤ꯫ ꯄꯄꯥꯅ 5꯫ 6꯫ ꯑꯗꯣ ꯃꯥꯅ ꯍꯥꯞꯆꯜꯂꯝꯃꯦ꯫ ꯑꯩ ꯍꯧꯖꯤꯛ ꯏꯗꯤꯇꯤꯡ ꯇꯧꯕꯗ ꯎꯔꯤꯅꯤ ꯌꯦꯡꯉꯨꯅꯦ꯫ ꯉꯁꯥꯏꯒꯩꯗꯤ ꯂꯥꯡꯕꯗꯨꯗ ꯈꯪꯍꯧꯗꯦ꯫ ꯍꯣꯏ, ꯌꯥꯝ ꯁꯤꯡꯉꯦ ꯅꯪ꯫ ꯄꯄꯥ ꯉꯝꯍꯟꯅꯤꯡꯗꯅ ꯃꯥ ꯃꯄꯥꯔꯣꯝꯗ ꯇꯨꯃꯤꯟꯅꯒ, ꯃꯄꯥꯒꯤ ꯉꯝꯕꯒꯤ ꯁꯥꯏꯠꯇ ꯇꯨꯃꯤꯟꯅꯒ ꯄꯨꯔꯒ ꯆꯠꯂꯝꯃꯤꯅꯦ꯫ ꯅꯣꯛꯄꯗ ꯁꯤꯔꯦ꯫ ꯍꯧꯖꯤꯛꯁꯦ ꯄꯨꯡ 4:30 ꯇꯥꯔꯦ꯫ ꯄꯨꯡ 5ꯗꯗꯤ ꯑꯩꯈꯣꯏꯁꯦ ꯃꯣꯏ ꯑꯅꯤ ꯄꯨꯔꯒ ꯖꯨꯗꯤꯑꯣꯗ ꯉꯥꯏꯍꯥꯛ ꯀꯣꯏꯊꯣꯛꯎꯒꯦ꯫ ꯑꯩꯈꯣꯏꯒꯤ ꯁ꯭ꯋꯥꯏꯁꯤꯗ ꯑꯅꯛꯄꯗ ꯖꯨꯗꯤꯑꯣ ꯑꯃ ꯍꯥꯡꯉꯦ꯫ ꯑꯗꯣ ꯖꯨꯗꯤꯑꯣꯗ ꯂꯩꯕ ꯂꯩꯗꯕ ꯀꯣꯏꯔꯨꯅꯕ ꯍꯥꯏꯅ꯫ ꯑꯗꯣ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯍꯥꯏꯗ꯭ꯔꯣ? ꯕꯥꯏ ꯃꯌꯥꯝ, ꯕꯥꯏ ꯕꯥꯏ꯫ ꯁꯤ ꯌꯦꯡꯉꯨ ꯑꯃꯗꯤ꯫